mayangbu taramna oksabaga loinana panthoi mangangna ikoknona khurumjari ngasi sumahausa gum mayam kidamakta nongairaba phungawari ama buduna lakjari mayam punna amu taminarasi khul amada niladhaja kauba nupa ama leirami mahak asi khul laikai asida mapuk mapau yamna phaba mi ama oirami niladhaja laitin gi lambida khongdaduna khul laikai edugi fanaba thabak kaya ama tawrami ana ayek ama yarakpada mahakpu kauduna laitin khurum halami niladhaja yum aduda masunapa pibarel galeirami pibarel pakhang macha amani numidangi matam amani pibarel na madaubu yengduna idau ngasidi ai karigumba wa amata haige aina haige doriba wafam ase idaugi thabakta athingba apanba oina dinate adubu laikai miyamna hainaba wafam adutabu oina hagi tawjabani ishuna hagi khaliba wabu kari wanune hayo hayo mina kari hainaribano laitin gi thabak tawbase hayeng tungda yamna phatte hai adugane idawna migi fanabani haina tawriba adubu hayeng tungda idawgi damak kana legadawribage niladajana masunupagi wafam asibu tabada noktuna khomi isudadi asumna kanana hairiba मीना पंखाई ता हाइजलिबनी लाइटिंग की थबक तौबा असे फत्ते हाइना हाइबा तारबदी ngasi मियोई सिंगसिना लाइटिन अमत्ता लानरमलोय खुरुमनरमलोय लाइगी थबक तौबदी यामना अफबा अमनी अैखोयगी पुगनिंग वाखल असिबो इंगथहलिबनी नंगना करी खंगलादुना मीना ngang वादो थाजरिबनो मदुगुंबा वादो मतुंगदा नदौदा खक हाइगनुको इदौगी वादो माइके अमरोमदा चखरे aina haijabadi idawna laitin khoram libasa afaba yawi phattaba su yawribani phattaba lai kaya amabu akan balai khoram dona talibani amarom da idaw aikhoi na tawjakiba thabak adugi matung ina aikhoi gi fam da su aikhoi gi punsi da su afaba phattaba mahai fangi haina hainariba duni ngasi mag idawna tawriba thabak adugi mahai do nasu aikhoi gi haktakta phanghawgadawribani masidani nasugi thamoisina mipairibase nangi wado tabu yaba wanate nangna haininglibase nadaw oina tawriba thabak ase toklo hairiba natra mane adumakni sinfamado thadokpiro haujiki matam asida laitin khuramduna kari kanagadoino idawna mipum khudimak asibu chamna khanduna namita loina fana uriba adubo idaw khul lekai asida leiriba miyoi singa sigi mapukchal singa sidi mata amani idawna de kari su khangde do manungda tin changba ngaktani makhoi ni idawbu nusiba sariba ta ni doksinari bani hai mi bodumna lana fatana khak khangano nangi wakhanda laliko khul lekai asigi miyoi singna nadhaw aibu nungsibani ana ayek ama yawrakpada aitabuni makhoi na kauriba se wafam asida bibarena sakhumi ana aya yaropa mikup adutadani niladhaja kauba nupa ama lekhibani haina ningsingbirakadaba nongmata makhoi singaduna hangam peri ama phau chaw haina pirakhabra makhoi bu layeng bibagi mamal adu phawba makhut ado thacharniktuna sel ado kalakpa ngak toirumgani ne makhoi ni idobu nusiba sariba dudi supnatagi idawna haijariba mahai adudani idawna hoji hairiba mahai singaduna hek mayai chomkhiba nami aduda idaw asa khulasida laitraba sikraba mi amaga chapmanaga dawribani ipa ipu haktaktagi chalamba lojat asibo aigi haktak asida karamna thadokani makhoina ibu nungsibiba nungsibidaba madu aina thoidokna thirudi aigi punsi asina matam khara taibang asida hinglamlingai asida taibang miyoi bagi phanaba yai fanaba toramba sina aigi thauni madu yaba haunade ai tagi khanduna hingnaraba matam asida karigi migi amu khaluga doribano idaw nongma natraga noma nang ahal soidana oirakani matamduda nangi asengba saktamado mayek sekna khanglakani phamungda yataduna hagot kangkhatpa ngamdana leiraba matam aduda nasu ainatana hanna yengbada kanasu leiroiko idawga itagani yomsida leiminaribase amana hainaba amana khara khara tanase
ꯑꯩꯅ ꯑꯍꯟꯅꯦ ꯍꯥꯏꯗꯨꯅ ꯈꯛꯇꯤ ꯇꯧꯕꯤꯒꯅꯨ ꯑꯁꯨꯝꯅ ꯍꯥꯏꯔꯝꯂꯒ ꯄꯤꯕꯥꯔꯦꯜꯗ ꯆꯠꯈꯤꯔꯝꯃꯤ ꯅꯤꯂꯗꯖꯅ ꯃꯁꯨ ꯅꯨꯄꯥ ꯑꯗꯨꯕꯨ ꯌꯦꯡꯗꯨꯅ ꯋꯥꯈꯜꯗ ꯈꯜꯍꯧꯏ ꯃꯍꯥꯛꯅꯗꯤ ꯑꯉꯥꯡ ꯑꯣꯏꯕꯅ ꯍꯤꯡꯕꯒꯤ ꯃꯔꯝꯗ ꯀꯔꯤꯁꯨ ꯈꯪꯕ ꯅꯠꯇꯦꯅꯤ ꯃꯤꯑꯣꯏꯕꯅ ꯍꯤꯡꯕꯗ ꯏꯗꯣꯝ ꯏꯊꯟꯇꯅ ꯍꯤꯡꯕ ꯈꯛ ꯌꯥꯗꯦ ꯍꯤꯡꯃꯤꯟꯅꯕ ꯍꯥꯏꯕ ꯑꯃ ꯆꯪꯏ ꯀꯩꯔꯣꯏ ꯂꯩꯀꯥꯏ ꯍꯥꯏꯅ ꯂꯩꯔꯤꯕ ꯑꯁꯤꯁꯨ ꯌꯥꯝꯅ ꯃꯔꯨꯅꯤ ꯅꯠꯇꯦ ꯑꯩꯅ ꯂꯥꯏꯇꯤꯟ ꯈꯨꯔꯨꯝꯗꯨꯅ ꯃꯤꯒꯤ ꯌꯥꯏꯐꯅꯕ ꯇꯧꯔꯤꯕ ꯑꯁꯤꯕꯨ ꯌꯥꯝꯅ ꯂꯥꯟꯕ ꯊꯕꯛ ꯑꯃ ꯑꯣꯏꯔꯒꯗ꯭ꯔꯅꯦ ꯅꯠꯇ꯭ꯔꯒꯅ ꯑꯩꯅ ꯇꯧꯔꯤꯕ ꯊꯕꯛ ꯑꯁꯤꯕꯨ ꯁꯦꯜꯒꯤꯗꯃꯛ ꯇꯧꯕ ꯇꯥꯔꯤꯗꯔꯥ ꯃꯈꯣꯏꯅ ꯀꯜꯂꯛꯄ ꯑꯀꯠ ꯁꯦꯜ ꯑꯗꯨꯕꯨ ꯑꯩꯅ ꯌꯥꯝꯅ ꯄꯥꯝꯕ ꯇꯥꯔꯒꯗ꯭ꯔꯥ ꯃꯍꯥꯛ ꯑꯁꯦ ꯑꯩꯒꯤ ꯍꯦꯛ ꯏꯅꯤꯀꯣ ꯏꯃꯛ ꯃꯍꯥꯛꯅ ꯃꯗꯧ ꯑꯩꯒꯤ ꯁꯦꯡꯂꯕ ꯂꯤꯆꯠ ꯑꯃꯗꯤ ꯊꯃꯣꯏꯕꯨ ꯃꯁꯛ ꯈꯪꯗ꯭ꯔꯕ ꯃꯥ ꯑꯩꯇꯅ ꯍꯤꯡꯃꯤꯟꯅꯕ ꯌꯨꯝ ꯑꯁꯤꯗ ꯑꯩꯅ ꯑꯁꯤꯒꯨꯝꯕ ꯊꯕꯛ ꯑꯁꯤ ꯇꯧꯗꯨꯅ ꯁꯦꯜ ꯈꯖꯤꯛ ꯈꯖꯤꯛ ꯇꯥꯟꯗꯨꯅ ꯅꯣꯡꯃꯒꯤ ꯆꯔꯥ ꯐꯥꯎꯕꯗꯤ ꯍꯦꯟꯗ꯭ꯔꯤ ꯑꯗꯨꯒ ꯃꯁꯤꯗ ꯃꯍꯥꯛꯅ ꯃꯙꯧ ꯑꯩꯒꯤ ꯁꯤꯟꯐꯝ ꯑꯁꯤꯕꯨ ꯑꯁꯨꯛ ꯌꯥꯝꯅ ꯋꯥꯔꯧꯔꯤꯕ ꯑꯁꯤꯅ ꯀꯔꯤꯒꯤ ꯑꯃꯔꯣꯝꯗ ꯑꯩꯒꯤ ꯏꯁꯨꯒꯤ ꯋꯥꯈꯜ ꯑꯁꯤꯁꯨ ꯑꯔꯥꯟꯕ ꯑꯃꯗꯤ ꯅꯠꯇꯦ ꯇꯟꯖꯥ ꯑꯗꯨꯗ ꯅꯤꯂꯗꯖꯒꯤ ꯌꯨꯝꯗ ꯅꯨꯄꯥ ꯑꯃ ꯆꯪꯂꯛꯏ ꯅꯨꯄꯥ ꯑꯗꯨ ꯃꯍꯥꯛꯀꯤ ꯃꯥꯏꯊꯣꯡꯗꯨ ꯌꯥꯝꯅ ꯃꯛꯁꯤꯟꯅ ꯎꯏ ꯌꯦꯡꯕꯗ ꯃꯊ꯭ꯋꯥꯏ ꯌꯥꯝꯅ ꯅꯨꯡꯉꯥꯏꯇꯕꯒꯤ ꯁꯛꯐꯝꯅꯤ ꯅꯨꯄꯥ ꯑꯗꯨꯅ ꯅꯤꯂꯗꯖꯕꯨ ꯌꯦꯡꯗꯨꯅ ꯃꯥꯃ ꯉꯟꯇꯥꯅ ꯂꯥꯛꯀꯅꯤ ꯍꯥꯏꯔꯒ ꯂꯥꯛꯃꯟꯗ꯭ꯔꯕ ꯑꯗꯨꯗ ꯌꯨꯝꯁꯤꯗ ꯀꯧꯕ ꯑꯃꯨꯛ ꯂꯥꯛꯆꯔꯕꯅꯤ ꯅꯤꯂꯗꯖ ꯃꯥꯡꯗ ꯂꯦꯞꯂꯤꯕ ꯅꯨꯄꯥ ꯑꯗꯨꯒꯤ ꯁꯛꯐꯝ ꯑꯗꯨ ꯎꯕꯗ ꯉꯔꯥꯡꯒꯤ ꯅꯨꯃꯤꯠꯇ ꯅꯨꯄꯥ ꯑꯗꯨꯅ ꯂꯥꯛꯇꯨꯅ ꯍꯥꯏꯔꯝꯈꯤꯕ ꯋꯥꯐꯝ ꯑꯗꯨꯕꯨ ꯈꯪꯅꯤꯡ ꯅꯤꯡꯁꯤꯡꯂꯛꯂꯝꯃꯤ ꯍꯣꯏꯅꯦ ꯏꯕꯨꯡꯉꯣ ꯑꯩꯗꯤ ꯄꯨꯡꯀꯥꯎ ꯍꯦꯛ ꯀꯥꯎꯊꯣꯛꯂꯨꯔꯦ ꯅꯪꯅ ꯉꯔꯥꯡ ꯂꯥꯛꯇꯨꯅ ꯑꯅꯥꯕ ꯌꯦꯡꯅꯕ ꯄꯥꯎ ꯍꯥꯏꯔꯝꯃꯤꯀꯣ ꯅꯪꯅ ꯑꯃꯨꯛ ꯂꯥꯛꯂꯝꯗ꯭ꯔꯕꯗꯤ ꯑꯩꯗꯤ ꯑꯗꯨꯝ ꯀꯥꯎꯗꯨꯅ ꯂꯩꯔꯝꯒꯅꯤꯗ ꯐꯔꯦ ꯅꯪꯒ ꯄꯨꯟꯅ ꯍꯦꯛ ꯆꯠꯈ꯭ꯔꯁꯤ ꯅꯪ ꯉꯥꯏꯍꯥꯛꯇ ꯃꯄꯥꯟꯁꯤꯗ ꯂꯩꯔꯝꯃꯨꯀꯣ ꯑꯁꯤ ꯍꯥꯏꯗꯨꯅ ꯍꯧꯒꯠꯇꯨꯅ ꯏꯃꯨꯡꯗ ꯆꯪꯈꯤꯔꯝꯃꯤ ꯌꯨꯝꯒꯤ ꯋꯥꯈꯜ ꯈꯟꯕꯗ ꯇꯁꯦꯡꯅ ꯃꯍꯥꯛ ꯂꯥꯏ ꯈꯨꯔꯨꯝꯕꯒꯤ ꯋꯥꯐꯝꯒ ꯂꯣꯏꯅ ꯀꯥꯎꯈꯤꯕꯅꯤ ꯏꯃꯨꯡꯗꯒꯤ ꯃꯐꯤ ꯑꯃ ꯍꯣꯡꯗꯨꯅ ꯃꯈ꯭ꯋꯥꯡ ꯑꯗꯨꯗ ꯈꯣꯡꯆꯦꯠ ꯐꯤꯅ ꯆꯦꯠꯅ ꯌꯦꯠꯁꯤꯟꯗꯨꯅ ꯃꯄꯥꯟꯗ ꯊꯣꯛꯂꯛꯏ ꯑꯃꯨꯛꯁꯨ ꯃꯊꯟꯇ ꯍꯥꯏꯖꯩ ꯏꯁꯨ ꯅꯨꯄꯥ ꯑꯉꯥꯎꯕ ꯑꯗꯨꯁꯨ ꯑꯃꯨꯛ ꯆꯠꯊꯣꯛꯈ꯭ꯔꯤꯅꯤ ꯇꯧꯔꯤꯕꯁꯦ ꯌꯨꯝꯁꯤ ꯊꯣꯡ ꯂꯣꯟꯁꯤꯟꯗꯨꯅ ꯊꯝꯂꯝꯕ ꯑꯗꯨꯝ ꯇꯥꯔꯦ ꯌꯨꯝꯒꯤ ꯃꯈꯥ ꯑꯁꯤꯗ ꯉꯥꯏꯍꯥꯛꯇ ꯂꯩꯌꯨ ꯍꯥꯏꯕꯁꯦ ꯈꯛ ꯌꯥꯗꯕꯅꯤ ꯇꯧꯔꯤꯁꯦ ꯑꯣꯟꯊꯣꯛꯅ ꯉꯥꯡꯅ ꯁꯛꯅꯕ ꯋꯥꯈ꯭ꯔꯕ ꯑꯉꯥꯡꯅꯤ ꯅꯤꯂꯗꯖ ꯊꯣꯡ ꯑꯗꯨꯕꯨ ꯂꯣꯟꯁꯤꯟꯗꯨꯅ ꯁꯨꯃꯥꯡꯗ ꯂꯦꯞꯂꯤꯕ ꯅꯨꯄꯥ ꯑꯗꯨꯗ ꯌꯦꯡꯗꯨꯅ ꯏꯕꯨꯡꯉꯣ ꯆꯠꯂꯁꯤ ꯃꯈꯣꯏ ꯑꯅꯤꯗꯨ ꯌꯨꯝ ꯑꯗꯨꯗꯒꯤ ꯊꯣꯛꯂꯛꯏ ꯂꯝꯕꯤ ꯑꯗꯨꯗ ꯆꯠꯅ ꯆꯠꯅ ꯑꯃꯨꯛ ꯑꯁꯨꯝꯅ ꯋꯥꯔꯤ ꯁꯥꯅꯩ ꯅꯄꯨꯒꯤ ꯑꯅꯥꯕ ꯑꯗꯨꯕꯨ ꯀꯌꯥꯝ ꯀꯟꯅ ꯅꯥꯍꯧꯔꯕꯒꯦꯅꯦ ꯃꯥꯃ ꯀꯔꯤ ꯍꯥꯏꯒꯗꯕꯅꯣ ꯈꯪꯗ꯭ꯔꯦ ꯉꯔꯥꯡ ꯑꯍꯤꯡꯗꯤ ꯑꯩꯈꯣꯏ ꯀꯅꯥ ꯑꯃꯠꯇ ꯇꯨꯝꯅ ꯍꯤꯞꯅꯗ꯭ꯔꯦ ꯅꯣꯡꯉꯥꯟꯕ ꯑꯁꯤꯗꯕꯨ ꯉꯥꯏꯗꯨꯅ ꯂꯩꯔꯕꯅꯤ ꯁꯦꯁꯦ ꯌꯥꯝꯅꯁꯨ ꯄꯥꯈꯠꯈꯤꯒꯅꯨ ꯂꯥꯏ ꯑꯃ ꯑꯅꯤ ꯈꯨꯔꯨꯝꯂꯒ ꯑꯗꯨꯃꯛ ꯐꯒꯅꯤꯗ ꯃꯥꯃ ꯏꯄꯨ ꯑꯁꯦ ꯆꯍꯤꯕꯨꯗꯤ ꯌꯥꯝꯂꯦ ꯑꯗꯨꯕꯨ ꯑꯩꯈꯣꯏꯒꯤ ꯏꯔꯛ ꯑꯁꯤꯗ ꯑꯗꯨꯃꯛ ꯇꯤꯟꯗꯨꯅ ꯊꯝꯅꯤꯡꯉꯤ ꯃꯆꯥ ꯃꯁꯨ ꯑꯩꯈꯣꯏꯒꯤꯗꯃꯛꯇ ꯌꯥꯝꯅ ꯋꯥꯖꯔꯛꯂꯕ ꯏꯄꯨꯅꯤ ꯑꯩꯒꯤ ꯄꯥꯕꯅ ꯍꯤꯡꯂꯤꯉꯩ ꯃꯇꯝ ꯑꯗꯨꯗꯁꯨ ꯌꯥꯝꯅ ꯋꯥꯅ ꯅꯪꯅ ꯍꯧꯔꯛꯏ ꯍꯥꯏ ꯏꯄꯨꯒꯤ ꯊꯧꯒꯜ ꯑꯁꯤꯃꯗꯤ ꯃꯇꯣꯟꯂꯣꯝꯅ ꯇꯧꯅꯤꯡꯂꯤ ꯑꯗꯨꯕꯨꯗꯤ ꯑꯗꯨꯉꯩ ꯅꯪꯒꯤ ꯅꯙꯧꯈꯣꯏꯒ ꯑꯩꯈꯣꯏꯒꯁꯦ ꯈꯨꯂꯣꯟꯅꯕ ꯈꯨꯜ ꯑꯁꯤꯗ ꯆꯠꯇꯨꯅ ꯁꯥꯅꯧ ꯏꯅꯦ ꯃꯆꯥꯁꯤꯡ ꯑꯗꯨꯒ ꯊꯝꯕꯥꯜ ꯊꯔꯣꯒ ꯍꯦꯛꯃꯤꯟꯅꯗꯅ ꯅꯨꯡꯁꯤꯕ ꯋꯥꯔꯤ ꯀꯌꯥꯒ ꯁꯥꯟꯅꯈꯤꯕ ꯄꯣꯠꯅꯤꯗ ꯃꯇꯝꯗꯣ ꯐꯅꯕꯨ ꯅꯨꯡꯁꯤ ꯑꯃꯨꯛ ꯍꯟꯅ ꯍꯜꯂꯛꯂꯔꯣꯏ ꯏꯄꯨꯅꯁꯨ ꯍꯦꯛ ꯍꯦꯛ ꯃꯥꯃꯒ ꯄꯨꯟꯕꯒꯤ ꯋꯥꯔꯤ ꯇꯧꯏ ꯃꯥꯃꯁꯨ ꯅꯍꯥ ꯑꯣꯏꯔꯤꯉꯩ ꯃꯇꯝꯗꯗꯤ ꯌꯥꯝꯅ ꯃꯉꯥꯎ ꯊꯤꯕ ꯍꯥꯏꯕꯗꯣ ꯑꯣꯏꯔꯛꯄ ꯃꯥꯜꯂꯤ ꯃꯉꯥꯎ ꯊꯤꯕ ꯍꯥꯏꯕꯕꯨ ꯅꯆꯤꯟ ꯊꯤ ꯍꯥꯏꯅꯤ ꯎꯊꯛ ꯑꯗꯨꯗ ꯑꯍꯤꯡ ꯀꯌꯥꯅꯣ ꯌꯥꯔꯦꯛꯈꯤꯕ ꯏꯟꯈꯠꯂꯛꯄ ꯃꯇꯝ ꯑꯣꯏꯕꯅ ꯏꯁꯥ ꯑꯁꯤꯗ ꯑꯀꯤ ꯇꯨꯖꯨꯡꯕ ꯑꯃꯠꯇ ꯂꯩꯇꯕꯅꯤ ꯅꯨꯡꯁꯤꯕꯒꯤ ꯃꯌꯥꯏꯅ ꯃꯈꯣꯏ ꯊꯣꯡꯒꯥꯜꯗ ꯍꯧꯕ ꯕꯣꯀꯨꯜ ꯄꯥꯝꯕꯤꯗꯣ ꯅꯨꯃꯤꯠ ꯀꯌꯥꯅꯤꯒꯤ ꯏꯌꯨꯝ ꯑꯣꯏꯈ꯭ꯔꯤꯕꯅꯤ ꯅꯪꯒꯤ ꯅꯄꯨꯅ ꯑꯩꯉꯣꯟꯗꯒꯤ ꯆꯍꯤ ꯈꯔꯗꯤ ꯍꯜꯂꯤ ꯑꯗꯨꯕꯨ ꯑꯗꯨꯝ ꯂꯨꯅ ꯆꯥꯅ ꯇꯤꯟꯅꯩ ꯅꯍꯥ ꯑꯣꯏꯔꯤꯉꯩ ꯃꯇꯝ ꯑꯗꯨꯗ ꯑꯩꯒꯤ ꯌꯥꯝꯅ ꯂꯨꯅ ꯆꯥꯅ ꯇꯤꯟꯅꯈꯤꯕ ꯃꯤꯁꯛꯇꯤ ꯅꯄꯨ ꯑꯗꯨꯅꯤ ꯑꯗꯨꯕꯨ ꯃꯥꯃ ꯍꯧꯈꯤꯕ ꯃꯇꯝꯅꯗꯤ ꯑꯃꯨꯛ ꯍꯜꯂꯛꯎ ꯍꯥꯏꯕ ꯌꯥꯗꯕꯅꯤꯅ ꯅꯍꯥ ꯑꯣꯏꯔꯤꯉꯩ ꯃꯇꯝꯒꯤ ꯅꯨꯡꯉꯥꯏꯔꯕ ꯄꯨꯟꯁꯤ ꯋꯥꯔꯤꯁꯤꯡ ꯑꯗꯨꯁꯨ ꯂꯣꯏꯅ ꯍꯧꯈ꯭ꯔꯦꯗꯣ ꯉꯁꯤꯗꯤ ꯑꯩꯈꯣꯏꯒꯤ ꯏꯄꯨ ꯑꯁꯦ ꯑꯩꯈꯣꯏꯒꯤ ꯏꯔꯛꯇꯒꯤ ꯆꯠꯂꯒꯦ ꯍꯥꯏꯅ ꯍꯥꯏꯔꯛꯏ ꯃꯁꯤꯕꯨ ꯑꯃꯨꯛꯇ ꯃꯥꯃꯅ ꯈꯥꯝꯕꯤꯌꯨ ꯍꯥꯏꯍꯩꯗꯦ ꯃꯍꯥꯛꯄꯨ ꯑꯩꯅ ꯇꯥ ꯊꯥꯅꯤꯜ ꯍꯥꯏꯅ ꯀꯧꯕꯅꯤ
ता थानिनगा अखोइगा पुन्ना मतम सांगना हिंगमिनखिगदौरिबनी असुमना वारी सानादुना लाकपना मखोय अनिदो अहल ओइरबा थानलगी मयुम यौरकले नीलध्वजसो संगसिली मांगोल अदुदा थारिबा फक अदुदा थानिनना हिपली मदुगी मनाक्ता फिदा अमा थादुना नीलध्वजना फमथै ममाय ममित इमकमक्सिना लैरिबा थानिनबु येंगदुना ता थानिल अई लाक्ली नीलध्वजने अईबु खंगबिरिबा नत्रो थानिना तपना खुमी करीगी खंगदनी नंगदे अईना लाउ हाइना पाउ चेंखिबा अदुसो अदुमक लाखिदे मदुगी तुंगदा इशुना नंगबु लाकनबा कौरी हाय नंगबु लाकनी निंगदुना अई ngairibani matang ama sakhidaduna tawribani madugidi sawbiganu se hojiki oina lai amukta khurumnaba tawsi tadagi mihuldo amukta hana yenge amaiba niladajana thanelgi mihul adubu paiduna yenglami chongliba mihul aduna aroiba matam oirakpagi yamna wana yamna tapna chongliba adu mahakna khangli adubu wafam adude karam haina hairugani mapungninga nungaitaba amaga loinana lai amabu hana khuramnaba sem sari ngahaki matungdane lai khuramba adu loire niladhaja anaba mahaki manakta adumak phamli mahaki tadagi sakta madubu munna yengli tada kaubu kangumde ko matamdo naha oiringai nangai khoina punna langwina khiba kayado ahingda nubi unaba chatlibani haiduna laitin amatabu kidaba makhai lona chakhibado मीगी युमगी इंखोंद चंगदुना तमना लाई साखिबा कयादो पुमना मके थौदोक्तो ngarang toy laboi ninglu mitmanga sida mayek seengna urakli thanina nupi gi mamangda thambal hekkadoini haiduna nang aina leiriba hi aduda tongduna honba heiboi heitaboi pat adugi mayai tamna honbada pat yaida hi longbado isha pumba loina chotbado maduda nupi sing aduna aikhoi da yengduna wa wa nokpada aikhoi anina ikaiba khangkhibada madugi ikaiba chaina ado ngasi su phauri haukraba matam amada niladhaja amade thanil makhoi ani asi chahi khara khena jaba tarabasu yamna nuksi sanana luna tinazare niladhajana patyaida hilong bahairaga makhoi singa dubu hojik phabu hinglamkhigadra khangdinila makhoi amadi aikhoi singi marakta thokhiba nungsiba kayado ngasi su lengdana leiri nungsibanida thambanu bu tadana yamna pamjaki nungsi lambida punna saminaki mahak thak natro nongma namidang wairam ama khunja pakhang singa nangna thantaga sanjabungda phunai haina tawkhibado mani nila matam madudadi nungsibagi mayaina isa asida akiba kana amata leite aigi thamoi asina thambanubu nungsibagi mayaina matabu aigi oiba phanglabadi haiduna makhoi pumna makphunakibani mahakkidamak khongpham chetna leptuna dan thengnakibani adubu inau thaninna niladajabo nilla haina samna he kawi handamung mahakna hairiba adubu haiba wahai asina punsigi ningam khidraba thodo amagi waribu ningsingduna takli matamdo sabi sanau singi khwaidagi nungaiba lamta thani yenglu khudingda phajabana pumthan thanba thani chingda yengle anauba layona thindokpa atiyada yengle taru basaktam pumnamak asigi mathakta pakhang leisa singi thamoibu ithak irang hawanba thani thanengina thambanu mahakna nungsina thambal haina tamakauji aduga niladhajagina leihau mahakna he leihau sana haina laknabi leihau sana kauba ming asi leihau na yamna pamjadaba ming amakhakni makhoi marigi wari asina bombi sekla fawba mahumdagi kai duna paikhibani lamta thagi namidang wairam matam amakhakni matam asigi fajaba saktamasi asigumba matamdana amuka suhen heli pakna sandokriba asangba lamhang aduda makhoi singdo ani lablapna famne famduna nuksi wari sanari thanina thambanu bumunna yengduna thambal tu yengune
ꯂꯩꯆꯤꯜ ꯃꯐꯣꯜ ꯑꯁꯦ ꯊꯝꯕꯥꯜꯅꯨ ꯃꯉꯛ ꯑꯗꯨ ꯅꯣꯡꯈꯠꯇꯨꯅ ꯌꯦꯡꯉꯤ ꯑꯗꯨꯒ ꯑꯁꯤ ꯀꯩꯗꯧꯔꯕ ꯐꯖꯗ꯭ꯔꯥ ꯑꯉꯥꯡꯕ ꯃꯆꯨꯒꯤ ꯂꯩꯆꯤꯜꯁꯦ ꯄꯥꯔꯞ ꯇꯧꯕ ꯂꯩꯆꯤꯜ ꯑꯁꯤꯅ ꯅꯪꯒꯤ ꯐꯖꯕ ꯁꯛꯇꯝꯕꯨ ꯃꯇꯧ ꯇꯝꯗꯨꯅ ꯌꯦꯛꯂꯤꯕꯁꯦ ꯅꯪꯕꯨ ꯀꯔꯤ ꯑꯃꯠꯇ ꯎꯗꯕ꯭ꯔꯥ ꯑꯗꯨꯒ ꯑꯃꯨꯛ ꯄꯣꯝꯕꯤ ꯆꯦꯛꯂꯥ ꯑꯅꯤꯅ ꯁꯥꯈꯞ ꯋꯥꯡꯅ ꯇꯧꯗꯨꯅ ꯑꯄꯥꯏꯕ ꯂꯩꯆꯤꯜ ꯑꯁꯤꯗ ꯈꯦꯠꯇꯨꯅ ꯄꯥꯏꯅꯕ ꯍꯣꯠꯅꯔꯤꯕꯁꯦ ꯃꯥꯂꯪ ꯑꯉꯥꯎꯕ ꯃꯁꯨ ꯅꯨꯃꯤꯗꯥꯡ ꯋꯥꯏꯔꯝꯒꯤ ꯃꯇꯝ ꯑꯁꯤ ꯌꯧꯁꯤꯜꯂꯛꯄꯅ ꯃꯈꯥꯔꯣꯝꯗ ꯂꯣꯏꯅ ꯁꯤꯊꯔꯛꯂꯤ ꯃꯥꯂꯪ ꯃꯥꯒꯤ ꯁꯍꯨꯝꯅ ꯏꯊꯛ ꯏꯃꯥꯏꯗ ꯌꯩꯕꯗ ꯏꯊꯛ ꯏꯃꯥꯏ ꯑꯁꯤꯅ ꯇꯟꯊꯥ ꯅꯥꯏꯅ ꯂꯣꯏꯔꯣꯏ ꯂꯣꯏꯔꯣꯏ ꯂꯩꯔꯥꯏ ꯃꯄꯥꯜ ꯑꯁꯤꯗ ꯇꯞꯅ ꯇꯞꯅ ꯌꯩꯔꯤ ꯃꯥꯂꯪ ꯃꯥꯒꯤ ꯁꯍꯨꯝꯗ ꯂꯩꯀꯥ ꯐꯟꯅ ꯁꯥꯠꯄꯤ ꯁꯤꯡꯌꯦꯜꯁꯤꯡꯅ ꯂꯦꯡ ꯂꯦꯡ ꯆꯠꯇꯨꯅ ꯖꯒꯣꯏ ꯁꯥꯔꯤ ꯍꯥꯗ ꯅꯝꯃꯤꯕ ꯂꯝꯍꯦꯟꯕ ꯅꯪꯅ ꯅꯤꯡꯉꯣꯜ ꯑꯩꯒꯤ ꯆꯣꯏꯔ ꯁꯝꯂꯥꯡ ꯑꯁꯤꯕꯨꯁꯨ ꯍꯨꯝꯗꯣꯛꯄꯤꯔꯤ ꯅꯤꯡꯉꯣꯜ ꯑꯩꯒꯤ ꯏꯇꯧꯕꯨ ꯌꯦꯡꯒꯦ ꯍꯥꯏꯅ ꯂꯛꯅꯔꯤꯕ꯭ꯔꯥ ꯃꯥꯂꯪ ꯃꯥꯗꯤ ꯂꯝꯍꯦꯟꯗꯦ ꯎꯖꯅꯤꯡꯕ ꯅꯤꯡꯉꯣꯜꯒꯤ ꯆꯤꯡꯂꯧ ꯁꯛꯄꯨ ꯆꯣꯏꯔ ꯁꯝꯂꯥꯡ ꯑꯗꯨꯅ ꯃꯥꯏꯊꯣꯡ ꯄꯨꯝꯕ ꯈꯨꯝꯖꯤꯟꯗꯨꯅ ꯊꯝꯕ ꯃꯇꯧ ꯑꯗꯨꯗ ꯄꯥꯈꯪꯒꯤ ꯊꯃꯣꯏ ꯑꯁꯤꯒꯤ ꯎꯅꯤꯡꯕꯒꯤ ꯂꯥꯡꯇꯛꯅꯕ ꯑꯗꯨꯕꯨ ꯃꯥꯂꯪ ꯃꯍꯥꯛꯅ ꯎꯕꯤꯗꯨꯅ ꯅꯤꯡꯉꯣꯜꯒꯤ ꯁꯝꯂꯥꯡꯗꯣ ꯐꯔ ꯐꯔ ꯍꯥꯏꯗꯣꯛꯍꯟꯕꯅꯤ ꯄꯥꯈꯪꯉꯩꯒꯤ ꯃꯤꯠꯁꯤꯅ ꯊꯋꯥꯏ ꯇꯥꯅ ꯌꯦꯡꯖꯅꯕ ꯃꯥꯂꯪ ꯃꯥꯅ ꯁꯤꯟꯕꯅꯤ ꯅꯨꯡꯁꯤꯗ꯭ꯔꯥ ꯃꯥꯂꯪꯁꯦ ꯁꯣꯝꯗꯅ ꯑꯃꯨꯛ ꯅꯤꯂꯗꯖꯅ ꯂꯩꯍꯥꯎꯕꯨ ꯌꯦꯡꯗꯨꯅ ꯄꯥꯎ ꯇꯝꯃꯤ ꯅꯪꯕꯨ ꯀꯌꯥꯃꯨꯛ ꯅꯨꯡꯁꯤꯕꯒꯦ ꯍꯥꯏꯕ ꯅꯠꯇ꯭ꯔꯣ ꯁꯦ ꯑꯩ ꯍꯥꯏꯒꯦ ꯊꯣꯛꯂꯤꯕ ꯊꯋꯥꯟꯁꯤꯡꯒꯤ ꯃꯁꯤꯡꯕꯨ ꯊꯤꯕ ꯉꯝꯗꯕꯒꯨꯝ ꯄꯥꯠ ꯑꯁꯤꯗ ꯇꯨꯡꯂꯤꯕ ꯂꯥꯏꯖꯁꯤꯡ ꯑꯁꯤꯒꯤ ꯏꯔꯤꯛꯅ ꯃꯁꯤꯡ ꯊꯤꯕ ꯉꯝꯗꯕꯒꯨꯝ ꯆꯨꯝꯊꯥꯡꯒꯤ ꯃꯈꯣꯡꯕꯨ ꯊꯤꯕ ꯐꯪꯗꯕꯒꯨꯝ ꯅꯣꯡꯗꯣꯜ ꯊꯛꯀꯤ ꯊꯥꯖꯅ ꯃꯨꯠꯅꯥꯏꯗꯅ ꯉꯥꯟꯕꯒꯨꯝ ꯑꯩꯅ ꯅꯪꯕꯨꯁꯨ ꯅꯨꯡꯁꯤ ꯁꯖꯤꯕꯨꯒꯤ ꯂꯩꯍꯥꯎ ꯁꯖꯤꯕꯨꯒꯤ ꯅꯣꯡꯂꯩ ꯑꯅꯤ ꯑꯁꯤꯒꯤ ꯈꯦꯠꯅꯕ ꯀꯔꯤꯅꯣ ꯍꯥꯏꯕ ꯈꯪꯂꯕ ꯅꯠꯇ꯭ꯔꯥ ꯁꯖꯤꯕꯨꯒꯤ ꯀꯜꯂꯕ ꯅꯣꯡꯂꯩ ꯃꯔꯛ ꯑꯗꯨꯗ ꯄꯥꯡꯒꯜ ꯁꯣꯟꯕꯤ ꯂꯩꯍꯥꯎꯅ ꯀꯌꯥꯝ ꯀꯨꯏꯅ ꯂꯩꯈꯣꯛꯇ ꯁꯥꯠꯇꯨꯅ ꯂꯩꯕ ꯉꯝꯂꯨꯒꯅꯤ ꯄꯥꯝꯃꯨꯕ ꯅꯪꯅꯗꯤ ꯍꯥꯏꯔꯤ ꯃꯨꯠꯅꯥꯏꯗꯅ ꯉꯥꯟꯕ ꯊꯥꯖꯒꯨꯝ ꯍꯥꯏꯗꯨꯅ ꯑꯗꯨꯕꯨ ꯏꯉꯥꯒꯤ ꯅꯣꯡꯂꯤꯛ ꯑꯗꯨꯗ ꯀꯗꯥꯏꯗꯅꯣ ꯊꯥꯕꯜꯒꯤ ꯑꯍꯤꯡꯕꯨ ꯊꯤꯔꯨꯒꯗꯕ ꯊꯥꯕꯜꯒꯤ ꯃꯉꯥꯜꯗ ꯅꯇꯝꯕꯥꯛꯇ ꯌꯥꯇꯥꯕ ꯐꯪꯒꯗ꯭ꯔꯥ ꯑꯄꯥꯏꯕ ꯂꯩꯆꯤꯜ ꯑꯗꯨꯅ ꯊꯥꯖꯒꯤ ꯃꯥꯏꯊꯣꯡꯕꯨ ꯈꯖꯤꯛ ꯈꯨꯝꯖꯤꯟꯈꯤꯕꯗ ꯅꯤꯡꯉꯣꯜ ꯑꯩꯒꯤ ꯊꯃꯣꯏꯅ ꯀꯌꯥꯗ ꯋꯥꯖꯕ ꯑꯆꯨꯝꯕꯅꯤ ꯂꯩꯍꯥꯎꯒꯤ ꯋꯥꯐꯝ ꯑꯁꯤꯁꯨ ꯑꯃꯔꯣꯝꯗ ꯅꯨꯡꯁꯤ ꯋꯥꯍꯩꯅ ꯆꯤꯂꯣꯛꯅꯕ ꯃꯇꯝꯗ ꯄꯔꯃꯥꯟ ꯄꯟꯊꯩ ꯁꯤꯖꯤꯟꯅꯕ ꯑꯁꯤꯅ ꯋꯥꯔꯤ ꯑꯗꯨꯒꯤ ꯃꯒꯨꯜꯁꯨ ꯍꯦꯟꯒꯠꯍꯜꯂꯤ ꯂꯩꯍꯥꯎ ꯁꯅꯥ ꯀꯅꯥꯒꯤ ꯂꯩꯍꯥꯎ ꯁꯅꯥꯅꯣ ꯁꯅꯥꯒ ꯌꯥꯎꯗꯦꯀꯣ ꯑꯩꯒꯤꯗꯤ ꯌꯥꯎꯗ꯭ꯔꯕꯁꯨ ꯑꯩꯅ ꯅꯨꯡꯁꯤꯅ ꯀꯧꯖꯕꯅꯤ ꯃꯁꯤꯗ ꯅꯪꯅ ꯑꯁꯨꯛ ꯌꯥꯝꯅ ꯁꯥꯎꯔꯤꯕ ꯑꯁꯤꯕꯨ ꯀꯔꯤꯒꯤꯅꯣ ꯍꯣ ꯑꯩꯈꯣꯏꯒꯤ ꯃꯈꯥ ꯊꯪꯕ ꯑꯗꯨꯗ ꯂꯩꯍꯥꯎ ꯁꯅꯥ ꯀꯧꯕꯤ ꯍꯅꯨꯕꯤ ꯑꯃ ꯂꯩ ꯃꯍꯥꯛ ꯍꯦꯛꯇ ꯅꯤꯡꯁꯤꯡꯂꯛꯄ ꯑꯗꯨꯒꯤ ꯑꯣꯏꯔꯦ ꯂꯣꯏꯔꯦꯍꯦ ꯂꯩꯍꯥꯎ ꯁꯅꯥ ꯏꯕꯦꯝꯃ ꯅꯪ ꯁꯤꯗꯤꯕꯀꯣ ꯅꯣꯛꯈꯤꯅꯣ ꯑꯃꯨꯛꯇ ꯍꯧꯖꯤꯛ ꯋꯥ ꯑꯃ ꯂꯩꯔꯤ ꯋꯥ ꯑꯁꯤꯒꯤ ꯋꯥꯍꯧꯗꯒꯤ ꯊꯃꯣꯏ ꯑꯅꯤꯒꯤ ꯃꯔꯛꯇ ꯑꯀꯟꯕ ꯅꯣꯡꯖꯨ ꯀꯌꯥ ꯆꯨꯊꯔꯛꯀꯗꯧꯔꯤ ꯋꯥꯐꯝ ꯑꯁꯤꯗ ꯅꯤꯂꯗꯖꯅ ꯈꯨꯝꯃꯤ ꯐꯅ ꯀꯟꯕ ꯅꯣꯡꯖꯨ ꯑꯣꯏꯁꯅꯨ ꯄꯥꯡꯈꯣꯛ ꯃꯅꯥꯔꯥ ꯄꯦꯔꯥ ꯑꯃ ꯄꯥꯏꯗꯨꯅ ꯈꯜꯂꯒ ꯂꯣꯏꯔꯦ ꯀꯩꯅꯣ ꯑꯩꯒꯤ ꯋꯥꯁꯦ ꯐꯥꯒꯤ ꯅꯠꯇꯦ ꯏꯊꯛ ꯏꯔꯩ ꯀꯟꯕ ꯏꯔꯥꯎꯈꯣꯜꯅꯤ ꯏꯔꯥꯎꯈꯣꯜ ꯑꯁꯤꯅ ꯊꯃꯣꯏꯒꯤ ꯃꯄꯥꯟꯗ ꯊꯣꯛꯈꯤꯕ ꯁꯣꯏꯔꯣꯏ ꯅꯣꯡꯖꯨ ꯑꯁꯤꯅ ꯀꯅꯥꯒꯨꯝꯕꯒꯤ ꯊꯃꯣꯏꯕꯨꯗꯤ ꯃꯆꯦꯠ ꯇꯥꯅ ꯀꯥꯏꯍꯜꯂꯕ ꯌꯥꯔꯤ ꯄꯨꯟꯁꯤ ꯑꯁꯦ ꯅꯪ ꯑꯩꯇꯅ ꯅꯤꯡꯂꯤꯕ ꯑꯁꯤꯗ ꯆꯨꯝꯗ꯭ꯔꯤꯡ ꯆꯠꯄꯅ ꯌꯥꯔꯝꯗ꯭ꯔꯤ ꯈꯣꯝꯂꯥꯡ ꯂꯃꯜ ꯑꯁꯤꯃꯨꯛ ꯂꯨꯕ ꯈꯣꯡꯐꯝ ꯑꯅꯤ ꯁꯨꯅ ꯂꯩꯔꯝꯗꯔꯦ ꯀꯔꯤꯅꯣ ꯅꯪꯅ ꯍꯥꯏꯔꯤꯕ ꯃꯃꯩ ꯃꯀꯣꯛ ꯁꯝꯅꯗꯕ ꯋꯥ ꯃꯌꯥꯝ ꯑꯁꯤꯕꯣ ꯑꯩ ꯋꯥꯈꯜꯒ ꯑꯃꯠꯇ ꯇꯥꯗ꯭ꯔꯦ ꯀꯗꯥꯏꯗꯒꯤ ꯅꯣꯡꯖꯨꯅꯣ ꯅꯪꯅ ꯂꯥꯛꯀꯅꯤ ꯍꯥꯏꯔꯤꯕ ꯑꯁꯤꯕꯣ ꯅꯣꯡꯖꯨ ꯊꯥꯒ ꯌꯥꯝꯅ ꯋꯥꯠꯂꯤꯀꯣ ꯂꯩꯍꯥꯎꯗꯨ ꯐꯨꯛ ꯍꯧꯒꯠꯂꯤ ꯑꯗꯨꯒ ꯑꯃꯨꯛ ꯑꯁꯨꯝꯅ ꯍꯥꯏ ꯀꯩꯗꯧꯔꯨꯅꯤ ꯁꯤꯗꯧꯕ ꯃꯤꯑꯣꯏ ꯄꯣꯛꯅꯤ ꯊꯣꯛꯂꯤꯕ ꯊꯋꯥꯟꯁꯨ ꯃꯥꯂꯦꯝ ꯂꯩꯃꯥꯏꯗ ꯇꯥꯔꯛꯈꯤꯗꯕ ꯌꯥꯎꯗꯕ ꯅꯠꯇꯦ ꯑꯗꯨꯕꯨ ꯀꯔꯝꯅꯗꯤ ꯊꯋꯥꯟ ꯃꯤꯆꯪ ꯃꯊꯤꯕꯨ ꯈꯨꯜꯂꯨꯒꯅꯤ ꯅꯨꯃꯤꯠꯅ ꯅꯣꯡꯆꯨꯞ ꯃꯥꯏꯀꯩꯗ ꯍꯥꯏꯊꯈꯤꯕ ꯃꯇꯝꯗ ꯀꯣꯔꯤ ꯆꯦꯟꯕ ꯁꯛꯇꯝꯗ ꯅꯤꯡꯊꯤꯅ ꯎꯔꯤꯕ ꯂꯥꯏꯖ ꯏꯄꯥꯛꯇꯣ ꯏꯀꯪ ꯊꯥ ꯑꯃꯗ ꯀꯔꯤꯒꯨꯝꯕ ꯂꯥꯏꯖꯅ ꯄꯨꯝꯅꯃꯛ ꯀꯪꯈꯤꯕ ꯊꯣꯛꯂꯕꯗꯤ ꯉꯉꯥꯟꯅꯕ ꯅꯨꯃꯤꯠꯀꯤ ꯐꯖꯕ ꯁꯛꯇꯝꯁꯨ ꯌꯦꯛꯅꯕ ꯑꯣꯏꯅ ꯎꯔꯛꯀꯅꯤ
असुमना हाइरमलगा लेहाउजख्रे थंबानुसु हाइनरुबा तौदना फुक हगुलई मखोय अनी सुमद्रिंगजख्रे नीलदजन वखंद खली मखोय अनी गिसे करीगुंबा वफम अमा लेरे लेहाउना एंगोंदा हाइरमदबा तारबसु थंबानुनदी ता थानिंदा सोयदना हाइरमगनी मंगोंदो अइना हेक्ता हंगलुके असी खंदुना नीलदजना थनलगी मनाक्ता अमुक संगसेले अदुगा ता थानिल थंबानुना करी हाइरमे वहाई अस्तिगा लोइनना थनलगी माइथोंग अदुदा येंगलुबा मतमददी इंगा थागी नौहौना हौरक्तुना मालेमदा नौली ओइना खिकलमदागी सक्तमगा चप मानादुना लेरमले लेहाउना पनखिबा नोंजु था अमदि महागना ओइरमलिबा नोंजु थागी नमित अमा अनि असिगी मरक्ता नोंगौबी चेकला माना वफम अमा फुमदुना थमली नमित खरनिगी मतोंगनी नीलदजगा लेहाउगा मखोय अनि उनरमी लेहाउना मतारोय थंबानुगी करीगुंबा मपाव अमाबु पुदुना लागली नीलदजना करी लेरबगे नंगना इबो लागतबा यादे हाइना कौरिबदे अई वफम अमा हाइगे तौबनी हौजिक हाइहौद्रबदी मतम असे हेंदोखरगनी अदुननी करी वानुने हेक्ता हायुनी वफम असे नंग अईगी वा नते अदुदी कनागे ता थनिल अमदी इता थंबानु मखोय अनीगिनी नते मखोय अनीगी करी पाउनो हारिबसिबो से थुना हाइरो इता थंबानुदो लुहोंगदौरे ममा मपाना लुहोंगबा असे यामना थुना सिले थाबुम अममुक्ता ngairikle वाफम असिबु ताबदा नीलदजदी ngakpana loirami karige kanaga hayo थंबानुना लमलानबा कनागा करीगी लुहोंगनबा थौरांगलिबा महक मसामंगना थौरांग अदुदबु याब्रने थाजदे हायो असेंगबा ममा मपाना सिनबा लुहोंगबनी हाय इता थंबानुगसो हाना सक खंगनरमी हाइब्रा मरोल अमा लोले ऐसो थोइना खंगदे अइना खंगबा हाइबाबु नुपादुगी मयुमदो इना कैरा खुले सेलियमना पाई असिनी वफम असे हौजिक हायौद्रबदी नखोइना इखोइबु नुंगाइखिरे हाइना खनबनी थंबानुमकना अदुगुम्बा वखल अइबु करमना अइगी इसिलसिना ता थानिलदा वफम असिबु पाउदुमगनी अइ ngamgani ningdi ता थानिना थंबानुबु थमोय सेंगना नुंसिबनी ता थानिनबु लाइरबा मचानी हाइदुना करीगी महाकी वखना असुक थुना ओनबनो कदोमदगी नोंलैनो मसिबो वफम असे ता थानिंदा सोइदना तंबियो अदुगा तानिलदजा नांगैसो ngasi उनरिबा मिकुप असिना पुंसी असिमगी अरोइबो ओइख्रसि लेहाउना असमना हाइदुना ममाय एदु लेथोक्तुना सत्के तवी मददा नीलदजना लेहाउगी मखुत अदुदा ताप फादुना करिनो नंगना हारिबा अदुबो नंगिसे अइबु लक्नरिबा हाइबदुरा लेहाउ नंग अदुमना हाइगनो अइगी थमोइसे लेंगमदे नंग अइगी हौख्रबा थौदोक वारी पुमनमक मंगलाल अमनी हाइना खंदोलो अकाउबगी इरोनुंगदा चेटना लेरोन चलो नंगी दमक अइ अमा लेरमी हाइबसे नंग पुंकाव कौथोख्रो अइसो नंगबु काउरगे मसिना निंगोल ओइबी अइगी मपोक असिमगी लाइबुक फाबा हाइबदो ओइख्रगे इफमदा मैसा पिरमलगा नंगी करंबा लाइबुक फाबनो हायो ननिंग करी थुंद्रदुना अइगी इफमदगी लाक्थोके हाइना खलिबनो लेहाउ नंग तबु नुंसिजखिबा थमोइने मिराइदुना खक चटपिखिगनो वारौबिगनो मपोक असिदा असुमना थो हाइना तमलंबनी खंदोक्लसी अइसो युमनाक सगै ओनगदौरे सिदगिदी मपाल थोकपा फंखिदबसु याय अदुना वफम असे नंगोंदा ngasi loina hairabani ai चलगे नंग अइना सागतमिनखिबा मंगलाल कया अदुदे इफम दत्तना नुंसी हाइखिबा कया अदुबो चिरल वहाइरा मदु यारो लेहाउ नंग याउदना एहिंबा ngamloi लेहाउ मखुत अदु कंथोक्तुना चंचा चटख्रे नीलधजा हाइफम तोफम खंगदना तुमिना लेप्तुना लेजहावी नमिदांगी मतमने नीलधजा मखोंग अदु थांगदुना थानिनगी मयुमदा चंगले थानिना नीलधजाबु उरमे महाकी सफम अमदे मवंग मतौ अदु उबदा नीला कैदौरे
ꯅꯪꯅ ꯅꯨꯡꯁꯨꯛ ꯅꯨꯡꯖꯥꯟꯅꯕ ꯁꯛꯐꯝꯗ ꯑꯃꯝꯕ ꯑꯁꯤꯗ ꯑꯩꯒꯤꯁꯤꯗ ꯂꯥꯛꯂꯤꯕꯁꯤꯕꯣ? ꯇꯥ ꯊꯥꯅꯤꯜ, ꯅꯨꯄꯤꯒꯤ ꯊꯃꯣꯏꯁꯦ ꯑꯁꯤ ꯑꯣꯏꯔꯝꯂꯦ꯫ ꯂꯩꯅꯥꯒꯨꯝ ꯊꯣꯠꯂꯤ ꯍꯥꯏꯅ ꯈꯜꯂꯨꯕ ꯊꯧꯗꯨꯅꯨꯡꯗꯒꯤꯁꯨ ꯍꯦꯟꯅ ꯀꯟꯕ ꯊꯃꯣꯏ ꯑꯣꯏꯔꯝꯂꯦ꯫ ꯂꯩꯅꯝ ꯆꯦꯜꯂꯤ ꯈꯟꯅ ꯅꯨꯡꯁꯤꯖꯔꯨꯕ ꯂꯩꯇꯦꯡꯇꯒꯤ ꯑꯣꯏꯔꯝꯂꯦ꯫ ꯏꯉꯥꯒꯤ ꯅꯣꯡꯖꯨ ꯌꯧꯗ꯭ꯔꯤꯉꯩ ꯅꯪ ꯑꯩꯒꯤꯗꯤ ꯅꯣꯡꯖꯨ ꯊꯥ ꯍꯥꯏꯕꯗꯣ ꯂꯥꯛꯂꯤ꯫ ꯉꯁꯤꯗꯤ ꯑꯩꯒꯤ ꯊꯃꯣꯏꯒꯤ ꯑꯇꯤꯌꯥꯁꯦ ꯈꯥꯛꯄ ꯂꯥꯎꯕꯅ ꯄꯤꯛ ꯊꯟꯈ꯭ꯔꯦ꯫ ꯑꯃꯨꯕ ꯅꯣꯡꯒꯤ ꯃꯄꯩꯅ ꯄꯨꯝꯅꯃꯛ ꯈꯟꯖꯤꯟꯈꯤꯗꯨꯅ ꯋꯥ ꯋꯥ ꯂꯥꯎꯅ ꯅꯣꯡꯅ ꯍꯩꯊꯔꯛꯔꯦ꯫ ꯃꯤꯠꯂꯨ ꯑꯅꯤꯗ ꯁꯤꯟꯊꯕ ꯉꯝꯗꯅ ꯄꯤꯔꯥꯡ ꯃꯔꯤꯛ ꯑꯅꯤꯅ ꯃꯤꯁꯅꯥ ꯂꯀꯥꯗ ꯄꯟꯗꯨꯅ ꯂꯩꯔꯤ꯫ ꯀꯩꯗꯧꯔꯒꯦ ꯅꯪꯕꯣ? ꯁꯦ, ꯙꯔꯤ ꯑꯁꯤꯗ ꯑꯃꯨꯛꯇ ꯍꯥꯟꯅ ꯐꯝꯈꯣ꯫ ꯅꯤꯂꯙꯖꯅ ꯊꯥꯅꯤꯜꯒꯤ ꯃꯐꯝꯗ ꯂꯩꯍꯥꯎꯅ ꯇꯝꯂꯛꯈꯤꯕ ꯄꯥꯎ ꯄꯨꯝꯅꯃꯛ ꯑꯗꯨꯕꯨ ꯂꯣꯏꯅ ꯇꯝꯂꯝꯃꯤ꯫ ꯊꯥꯅꯤꯜ ꯋꯥꯐꯝ ꯑꯗꯨ ꯇꯁꯦꯡꯅ ꯃꯪꯗ ꯐꯥꯎꯕ ꯃꯪꯂꯨꯗꯕ ꯋꯥꯐꯝ ꯑꯃꯅꯤ꯫ ꯃꯍꯥꯛꯀꯤ ꯊꯃꯣꯏꯗꯨ ꯃꯌꯤ ꯆꯠꯂꯛꯏ꯫ ꯀꯨꯝꯒꯤ ꯅꯣꯡꯈꯣꯡꯁꯨ ꯇꯥꯔꯛꯂꯝꯃꯤ꯫ ꯑꯩꯒꯤ ꯈꯝꯕꯥꯅꯕꯨ ꯑꯗꯨꯒꯨꯝꯕ ꯀꯔꯤ ꯃꯍꯥꯛꯄꯨ ꯂꯨꯍꯣꯡꯕ? ꯅꯨꯄꯤ ꯊꯃꯣꯏꯕꯨ ꯉꯥꯎꯍꯟꯕꯁꯨ ꯉꯝꯕ ꯅꯨꯄꯤ, ꯄꯨꯟꯁꯤ ꯑꯃꯕꯨ ꯂꯩꯈꯥ ꯇꯥꯅ ꯆꯤꯡꯊꯕ ꯉꯝꯕꯁꯨ ꯅꯨꯄꯤ, ꯊꯥꯖꯒꯤ ꯃꯉꯥꯜꯗ ꯇꯥꯎꯍꯟꯕ ꯇꯝꯕꯤꯕꯁꯨ ꯅꯨꯄꯤ, ꯑꯗꯨꯒ ꯊꯃꯣꯏ ꯑꯁꯤꯕꯨ ꯃꯆꯦꯠ ꯇꯥꯅ ꯀꯥꯏꯍꯟꯕ ꯉꯝꯕꯁꯨ ꯅꯨꯄꯤ꯫ ꯙꯥꯔꯤ ꯑꯗꯨꯗ ꯐꯝꯗꯨꯅ ꯅꯤꯂꯙꯖ ꯑꯃꯗꯤ ꯊꯥꯅꯤꯜ ꯊꯃꯣꯏ ꯁꯣꯛꯅ ꯀꯞꯂꯔꯤ꯫ ꯂꯥꯏꯔꯕ ꯃꯆꯥ ꯑꯣꯏꯔꯨꯕꯒꯤ ꯃꯔꯥꯅꯤ ꯍꯥꯏꯅ ꯈꯟꯗꯨꯅ ꯃꯈꯣꯡ ꯃꯈꯨꯠ ꯑꯅꯤꯃꯛ ꯀꯔꯤꯒꯨꯝꯕ ꯑꯃꯅ ꯌꯥꯝꯅ ꯆꯦꯠꯅ ꯄꯨꯟꯁꯤꯟꯈꯤꯕꯒꯨꯝꯅ ꯂꯩꯔꯝꯃꯤ꯫ ꯈꯥꯡꯉꯝꯗ꯭ꯔꯕ ꯊꯃꯣꯏꯒꯤ ꯆꯩꯅꯥ ꯑꯗꯨꯕꯨ ꯑꯍꯤꯡꯒꯤ ꯊꯥꯖꯅ ꯎꯔꯒ ꯄꯦꯟꯅ ꯅꯣꯛꯆꯔꯤ꯫ ꯃꯁꯤꯒꯤ ꯃꯇꯨꯡꯗ ꯃꯈꯣꯏ ꯑꯅꯤꯒꯤ ꯃꯐꯝꯗ ꯅꯤꯡꯍꯟꯅꯕ ꯂꯩꯈꯤꯗꯦ꯫ ꯃꯈꯣꯏ ꯑꯅꯤ ꯋꯥ ꯀꯌꯥ ꯑꯃ ꯇꯥꯟꯅꯗꯨꯅ ꯃꯈꯣꯏꯒꯤ ꯄꯨꯟꯁꯤ ꯑꯗꯨꯕꯨ ꯀꯔꯝꯅ ꯁꯦꯜ ꯄꯥꯏꯕ ꯃꯤꯁꯛ ꯑꯃ ꯑꯣꯏꯍꯟꯒꯅꯤ ꯍꯥꯏꯕꯒꯤ ꯃꯇꯥꯡꯗ ꯋꯥ ꯀꯌꯥ ꯑꯃ ꯇꯥꯟꯅꯔꯝꯃꯤ꯫ ꯃꯗꯨꯒꯤ ꯇꯨꯡꯗ ꯊꯥꯅꯤꯜꯅ ꯂꯪꯐꯩꯗ ꯆꯠꯇꯨꯅ ꯊꯕꯛ ꯁꯨꯈꯤ, ꯑꯗꯨꯒ ꯅꯤꯂꯙꯖꯅ ꯃꯄꯥ ꯃꯄꯨꯒꯤ ꯀꯥꯡꯈꯨꯜ ꯃꯇꯨꯡ ꯏꯟꯅ ꯂꯥꯏ ꯇꯤꯟꯒꯤ ꯂꯝꯕꯤꯗ ꯆꯪꯈꯤ꯫ ꯄꯨꯝꯅꯃꯛ ꯑꯁꯤꯕꯨ ꯅꯍꯧꯅꯅ ꯅꯤꯡꯁꯤꯡꯂꯨꯕ ꯂꯣꯏꯔꯕ ꯃꯇꯨꯡꯗ ꯅꯤꯂꯙꯖꯅ ꯃꯈꯥꯗ ꯌꯦꯡꯊꯔꯛꯄ ꯃꯇꯝꯗꯗꯤ ꯊꯥꯅꯤꯜꯒꯤ ꯃꯃꯤꯠ ꯑꯅꯤꯗꯨꯅ ꯎꯏꯁꯤꯟꯗꯨꯅ ꯂꯩꯔꯝꯂꯦ꯫ ꯗꯥꯗꯥ, ꯇꯨꯝꯂꯕ꯭ꯔꯣ? ꯃꯈꯨꯠ ꯑꯗꯨꯅ ꯁꯣꯛꯇꯨꯅ ꯈꯖꯤꯛ ꯅꯣꯝꯂꯨꯔꯦ꯫ ꯃꯗꯨꯗꯒꯤ ꯉꯥꯏꯍꯥꯛꯀꯤ ꯃꯃꯥꯡꯗ ꯌꯥꯝꯅ ꯋꯥꯅ ꯆꯣꯡꯂꯝꯈꯤꯕ ꯃꯍꯥꯛꯀꯤ ꯃꯤꯍꯨꯜꯒꯤ ꯈꯣꯡꯖꯦꯜ ꯑꯗꯨꯁꯨ ꯆꯞ ꯂꯦꯞꯇꯨꯅ ꯂꯩꯔꯝꯂꯦ꯫ ꯀꯔꯤ ꯃꯇꯧꯅꯣ? ꯑꯩꯈꯣꯏꯕꯨ ꯊꯥꯗꯣꯛꯇꯨꯅ ꯆꯠꯂꯕ꯭ꯔꯥ? ꯑꯁꯤ ꯍꯥꯏꯗꯨꯅ ꯃꯁꯥ ꯑꯗꯨꯕꯨ ꯀꯣꯟꯗꯨꯅ ꯀꯞꯄꯤ꯫ ꯃꯐꯝ ꯑꯗꯨꯋꯥꯏꯗ ꯂꯩꯕ ꯃꯆꯥ ꯃꯃꯧꯁꯤꯡ ꯑꯗꯨꯁꯨ ꯌꯥꯎꯅ ꯄꯨꯟꯅ ꯀꯞꯂꯤ꯫ ꯊꯥꯅꯤꯜ ꯁꯤꯔꯦ꯫ ꯍꯧꯈ꯭ꯔꯕ ꯊꯧꯗꯣꯛꯀꯤ ꯋꯥꯔꯤ ꯑꯗꯨꯅ ꯂꯣꯏꯈꯤꯕꯗ ꯃꯍꯥꯛꯁꯨ ꯑꯗꯨꯃꯛ ꯁꯤꯔꯦ꯫ ꯃꯇꯝ ꯈꯔꯒꯤ ꯃꯇꯨꯡꯅꯤ ꯅꯤꯂꯙꯖ ꯃꯍꯥꯛꯁꯨ ꯌꯥꯝꯅ ꯀꯟꯅ ꯅꯥꯗꯨꯅ ꯂꯩꯔꯝꯃꯤ꯫ ꯐꯃꯨꯡꯗꯒꯤ ꯍꯦꯟꯗꯣꯛꯄ ꯉꯝꯂꯝꯗꯦ꯫ ꯄꯤꯕꯥꯔꯦꯜꯅ ꯃꯗꯧꯕꯨ ꯌꯦꯡꯗꯨꯅ, ꯑꯅꯥꯕꯁꯦ ꯐꯕ ꯀꯔꯤꯁꯨ ꯂꯩꯇꯦ, ꯀꯔꯤ ꯇꯧꯁꯤꯒꯦ? ꯀꯅꯥꯕꯨ ꯀꯧꯗꯨꯅ ꯂꯥꯌꯦꯡꯍꯟꯁꯤꯒꯦꯗꯣ? ꯌꯥꯔꯒꯅꯤ, ꯀꯅꯥ ꯑꯃꯠꯇ ꯀꯧꯔꯨꯒꯅꯣ꯫ ꯃꯤꯑꯣꯏꯕꯒꯤ ꯄꯨꯟꯁꯤꯅꯕꯨ ꯀꯌꯥꯝ ꯀꯨꯏꯅ ꯇꯥꯏꯕꯪ ꯑꯁꯤꯗ ꯂꯩꯕ ꯐꯪꯒꯅꯤ? ꯃꯇꯝ ꯑꯃꯗ ꯆꯍꯤ 100 ꯄꯨꯟꯁꯤꯅꯔꯝꯃꯤ ꯍꯥꯏꯕꯗꯣ ꯍꯧꯖꯤꯛꯀꯤ ꯃꯇꯝ ꯑꯁꯤꯗꯗꯤ ꯑꯣꯏꯊꯣꯛꯇ꯭ꯔꯦ꯫ ꯑꯩꯁꯨ ꯏꯁꯥꯅ ꯈꯪꯖꯔꯦ, ꯑꯩꯒꯤ ꯃꯇꯝ ꯂꯣꯏꯒꯗꯧꯔꯦ꯫ ꯏꯙꯧꯒꯤ ꯃꯇꯝꯅ ꯂꯣꯏꯈꯤꯗ꯭ꯔꯤꯉꯩ ꯑꯁꯤꯗ ꯀꯔꯤꯒꯨꯝꯕ ꯋꯥꯐꯝ ꯈꯔ ꯍꯥꯏꯖꯍꯧꯒꯦ꯫ ꯏꯙꯧꯅ ꯑꯁꯨꯝꯅ ꯌꯥꯝꯅ ꯀꯟꯅ ꯅꯥꯗꯨꯅ ꯐꯃꯨꯡ ꯑꯁꯤꯗ ꯌꯥꯇꯥꯗꯨꯅ ꯂꯩꯔꯛꯂꯤꯕ ꯑꯁꯦ ꯅꯨꯃꯤꯠ 7-9ꯗꯤ ꯁꯨꯔꯝꯂꯒꯅꯤ꯫ ꯑꯗꯨꯕꯨ ꯏꯙꯧꯒꯤ ꯅꯥꯛ ꯑꯁꯤꯗ ꯃꯤꯑꯣꯏ ꯀꯅꯥꯕꯨ ꯂꯥꯛꯄꯤꯕꯒꯦꯅꯦ? ꯑꯩ ꯅꯠꯇꯅ꯫ ꯑꯩꯒꯤ ꯈꯨꯗꯣꯡꯆꯥꯕ ꯈꯛꯇ ꯌꯦꯡꯂꯒ ꯍꯤꯡꯅꯔꯕ ꯃꯇꯝ ꯑꯁꯤꯗ ꯑꯩꯈꯣꯏ ꯏꯙꯧꯅꯗꯤ ꯄꯨꯛꯆꯦꯜ ꯆꯝꯂꯤꯕꯅꯤ ꯍꯥꯏꯗꯨꯅ ꯃꯤꯅ ꯀꯧꯕ ꯈꯨꯗꯤꯡꯗ ꯆꯠꯇꯨꯅ ꯂꯥꯌꯦꯡꯕꯤꯔꯤꯕ, ꯂꯦꯝꯅ ꯂꯥꯌꯦꯡꯕꯤꯈꯤꯕ ꯃꯤꯑꯣꯏꯁꯤꯡ ꯑꯗꯨꯅ ꯏꯙꯧꯒꯤ ꯑꯅꯥꯕ ꯑꯁꯤꯕꯨ ꯍꯪꯕ ꯂꯥꯛꯄꯤꯔꯕ꯭ꯔꯥ? ꯄꯤꯕꯥꯔꯦꯜꯅ ꯑꯃꯨꯛ ꯃꯈꯥ ꯇꯥꯊꯩ꯫ ꯏꯙꯧꯈꯣꯏꯅ ꯅꯍꯥ ꯑꯣꯏꯔꯤꯉꯩ ꯃꯇꯝꯗꯁꯨ ꯏꯙꯧꯒ ꯅꯨꯡꯁꯤꯅꯈꯤꯕ ꯅꯨꯄꯤꯗꯨꯒ ꯊꯨꯡꯅꯈꯤꯗꯦ ꯍꯥꯏꯕꯗꯥꯏ? ꯃꯗꯨꯃꯛꯅꯤ꯫ ꯑꯩꯒꯤ ꯈꯨꯗꯣꯡꯆꯥꯕ ꯑꯃ ꯐꯪꯒꯗꯕ ꯂꯩꯔꯕꯗꯤ ꯃꯗꯨꯗ ꯅꯞꯁꯤꯟꯍꯧꯕ ꯍꯥꯏꯕꯁꯦ ꯃꯤꯑꯣꯏꯕꯒꯤ ꯁꯥꯖꯠꯅꯤ꯫ ꯑꯩꯒꯤ ꯄꯨꯟꯁꯤꯗ ꯃꯍꯥꯛ ꯑꯗꯨꯕꯨ ꯃꯊꯧ ꯇꯥꯔꯕ ꯃꯇꯝꯗ ꯑꯩꯅ ꯃꯍꯥꯛꯄꯨ ꯅꯨꯡꯁꯤꯕꯅꯤ꯫ ꯉꯁꯤꯗꯤ ꯀꯅꯥ ꯑꯃꯠꯇꯅ ꯏꯙꯧꯕꯨ ꯍꯟꯅ ꯌꯦꯡꯂꯗ꯭ꯔꯦ꯫ ꯄꯨꯝꯅꯃꯛ ꯑꯩꯉꯣꯟꯗ ꯂꯣꯏꯅ ꯇꯥꯔꯤ꯫ ꯃꯁꯤꯅ ꯇꯥꯛꯂꯤ ꯆꯦꯛꯇ ꯆꯦꯛꯁꯤꯜꯂꯛꯂꯕꯗꯤ ꯏꯒꯤ ꯃꯔꯤ ꯑꯁꯤꯗꯒꯤ ꯍꯦꯟꯅ ꯂꯨꯁꯤꯜꯂꯛꯄ ꯂꯩꯇꯦ꯫ ꯏꯄꯥꯜ ꯐꯔꯤꯉꯩꯗ ꯃꯤꯒꯤꯗꯃꯛ ꯊꯕꯛ ꯀꯌꯥ ꯇꯧꯈꯤꯕꯗꯣ ꯉꯁꯤꯒꯤ ꯏꯄꯥꯡꯒꯜꯅ ꯁꯣꯖꯤꯜꯂꯛꯂꯕ ꯃꯇꯝꯗ ꯀꯅꯥ ꯑꯃꯠꯇꯅ ꯊꯋꯥꯏꯕꯤꯗ꯭ꯔꯦ꯫ ꯃꯁꯤꯅꯤ ꯉꯁꯤꯒꯤ ꯂꯣꯟꯆꯠ, ꯊꯥꯖꯅꯤꯡꯉꯥꯏ ꯂꯩꯇ꯭ꯔꯕ ꯇꯥꯏꯕꯪ ꯈꯣꯡꯆꯠ꯫
ꯅꯤꯂꯗꯖ ꯄꯨꯝꯅꯃꯛ ꯈꯪꯂꯛꯂꯦ ꯃꯍꯥꯛꯅ ꯃꯤꯒꯤ ꯐꯅꯕ ꯀꯌꯥ ꯇꯧꯈꯤꯕꯗꯣ ꯃꯍꯥꯛꯇꯕꯨ ꯅꯨꯡꯁꯤꯔꯤꯕꯣꯏ ꯈꯜꯂꯨꯕ ꯄꯨꯝꯅꯃꯛ ꯑꯔꯥꯟꯕ ꯑꯣꯏꯔꯝꯂꯦ ꯃꯈꯣꯏꯒꯤ ꯀꯥꯟꯅꯕ ꯐꯪꯂꯝꯗꯥꯏꯗꯅ ꯃꯍꯥꯛꯄꯨ ꯅꯤꯡꯁꯤꯡꯕꯤꯔꯛꯈꯤꯕ ꯉꯥꯛꯇꯅꯤ ꯃꯇꯝ ꯑꯃꯗ ꯃꯍꯥꯛꯀꯤ ꯂꯩꯍꯥꯎꯅ ꯑꯍꯦꯟꯕ ꯄꯥꯝꯗꯨꯅ ꯃꯤꯔꯥꯏꯕꯤꯔꯝꯕꯒꯨꯝ ꯉꯁꯤꯗꯤ ꯄꯨꯝꯅꯃꯛꯅ ꯃꯤꯔꯥꯏꯕꯤꯔꯔꯤ इखुट लांथोक्लगा मिखुट लांथोक्लकनी हाइना खलुबा तायोनरमले कनागिसु मतेंग तौदना लैजरंबना हेना फै हाइना खलकले अनाब मियोइसिंगना कना अमतगी खोंजल तानिंगदे हाइना चिंबालदा हाइजबा तारबसु थमोइददे महाकी मनाक्ता महाकी मसा मसुसिंगना लैबा अदुबु उबदा हराउजरिबनी बिबारलना मधौगी सेवा तौरी नीलदजना वखंदे खंजै करीबु कानरे हौजिकपो अहिना अहिंग नोंयाइनी हाइबा खंगदबा मखै मियामगी अनाबा येंबा चटखिबदो पुमनमक तात ngakta oiramle तात की वहाइदा थाजरुबा अइना लानबा तारे लेहाउगी तात लेकाई मियामगी तात की तात चप मनरमले एइतना लानबा ओइहौरे अमुकसु निंगसिंगलै मतम अमदा महाकी मसुनुपा पिबारेना हाइखिबा वहाइ हैजरिबा महे अदुना मयाई चमखिबदा कनानसु नुंसिबिररोय खुल लेकाई असिदगी मुटख्रबा सिख्रबा मी अमगा पंखक ओइख्रगनी हाइबदो तसेंगना चुमदुना लेरमले फुदित्ता मांगजोंग चोंगलुबा अपंगबा तादुना तोहौरे मियामगिनी हाइदुना मसा मसुना यानिंगदबा थबकु थवैदना तौरुबा मदुगी महै फंगले मियोइबगी पुंसिदा ख्वाइदगी लुबसे थाजबा हाइबा असि ओइरमले नीलदजा मपोक अदुमगी थाजबा पुमनमक मांख्रे नोंजु थागी अहिंगदुदा फावखिबा काइनबगी मैसाक अदु नसिसो नहौनना फावरकले थमोय अमदे मिटलुदगी हौरकलिबा पिरांगदुना नोंजु था अमनि हाइना ताकलरी थाजबा पुमनमकना मांखिबगा इरोइनना महाकी पुंसिसु मांख्रे मदम तुमिन यतादुना लेख्रे पुंसिगी नोंजु थागी अहिंग अदुदा नीलदजगी वारिसु लोइखिरमी।